10 ꯁꯦꯟꯇ꯭ꯔꯦꯜ ꯇ꯭ꯔꯦꯗ ꯌꯨꯅꯤꯌꯟ ꯑꯃꯗꯤ ꯅꯦꯁꯅꯦꯜ ꯀꯟꯚꯦꯟꯁꯟ ꯑꯣꯐ ꯋꯥꯔꯀꯔꯁ ꯑꯅꯤꯅ ꯈꯨꯠꯁꯝꯅꯗꯨꯅ ꯉꯁꯤ ꯆꯠꯊꯔꯤꯕ ꯅꯦꯁꯟ ꯋꯥꯏꯗ ꯖꯦꯅꯔꯦꯜ ꯁ꯭ꯇ꯭ꯔꯥꯏꯛ ꯑꯁꯤꯕꯨ ꯁꯧꯒꯠꯄ ꯑꯣꯏꯅ ꯑꯣꯜ ꯃꯅꯤꯄꯨꯔ ꯕꯦꯡꯛ ꯑꯦꯝꯄ꯭ꯂꯣꯌꯤ ꯑꯦꯁꯣꯁꯤꯌꯦꯁꯟꯒꯤ ꯃꯈꯥꯗ ꯂꯩꯔꯤꯕ ꯑꯦꯝꯄ꯭ꯂꯣꯌꯤꯁꯤꯡꯅ MG ꯑꯦꯚꯦꯅ꯭ꯌꯨꯗ ꯂꯩꯕ ꯏꯝꯐꯥꯜ ꯑꯔꯕꯥꯟ ꯀꯣꯑꯣꯄꯔꯦꯇꯤꯚ ꯕꯦꯡꯛ ꯂꯤꯃꯤꯇꯦꯗꯀꯤ ꯍꯦꯗ ꯑꯣꯐꯤꯁꯇ ꯕꯦꯡꯛꯀꯤ ꯑꯦꯝꯄ꯭ꯂꯣꯌꯤꯁꯤꯡꯅ ꯁꯤꯟꯊꯥ ꯂꯦꯞꯇꯨꯅ ꯈꯣꯡꯖꯪ ꯆꯪꯁꯤꯟꯈ꯭ꯔꯦ꯫ ꯈꯣꯡꯖꯪꯂꯣꯏꯁꯤꯡꯅ ꯇꯣꯉꯥꯟ ꯇꯣꯉꯥꯟꯕ ꯁ꯭ꯂꯣꯒꯟꯁꯤꯡ ꯏꯕ ꯆꯦꯔꯣꯜꯁꯤꯡ ꯄꯥꯏꯗꯨꯅ ꯖꯦꯅꯔꯦꯜ ꯁ꯭ꯇ꯭ꯔꯥꯏꯛ ꯑꯁꯤꯕꯨ ꯁꯧꯒꯠꯇꯨꯅ ꯈꯣꯡꯖꯪ ꯆꯪꯁꯤꯟꯈꯤ꯫ All India Bank Employees Association, All India Insurance Employees Association, All India LIC Employees Federation, All India Bank Officer Association, Bank Employees Federation of India ꯑꯃꯁꯨꯡ General Insurance Employees All India Associationꯒꯤ ꯃꯤꯠꯌꯦꯡ ꯃꯈꯥꯗ ꯆꯪꯁꯤꯟꯈꯤꯕ ꯈꯣꯡꯖꯪ ꯑꯗꯨꯒ ꯃꯔꯤ ꯂꯩꯅꯅ ꯑꯣꯜ ꯃꯅꯤꯄꯨꯔ ꯕꯦꯡꯛ ꯑꯦꯝꯄ꯭ꯂꯣꯌꯤꯁ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯁꯣꯏꯕꯝ ꯏꯟꯗ꯭ꯔꯀꯨꯃꯥꯔꯅ ꯍꯥꯏꯈꯤꯕꯗ, ꯂꯦꯕꯔ ꯂꯣ 29ꯕꯨ ꯅꯝꯁꯤꯟꯗꯨꯅ ꯂꯩꯕꯥꯛ ꯑꯁꯤꯗ ꯂꯩꯔꯤꯕ ꯇ꯭ꯔꯦꯗ ꯌꯨꯅꯤꯌꯟꯁꯤꯡ ꯑꯁꯤꯕꯨ ꯃꯨꯊꯠꯅꯕ ꯍꯣꯠꯅꯗꯨꯅ PRO ꯑꯣꯏꯕ ꯁꯦꯛꯇꯔꯁꯤꯡꯗꯅ ꯍꯦꯟꯅ ꯃꯤꯆꯪ ꯆꯪꯕ ꯃꯥꯟꯕ ꯊꯕꯛ ꯊꯧꯑꯣꯡ ꯀꯌꯥ ꯆꯠꯊꯔꯛꯄ ꯑꯁꯤꯒꯤ ꯃꯥꯌꯣꯛꯇ ꯌꯥꯅꯤꯡꯗꯕ ꯐꯣꯡꯗꯣꯛꯇꯨꯅ ꯁꯦꯟꯇ꯭ꯔꯦꯜ ꯇ꯭ꯔꯦꯗ ꯌꯨꯅꯤꯌꯟꯅ ꯉꯁꯤꯒꯤ ꯖꯦꯅꯔꯦꯜ ꯁ꯭ꯇ꯭ꯔꯥꯏꯛꯀꯤ ꯈꯣꯡꯖꯪ ꯑꯁꯤ ꯆꯪꯁꯤꯟꯕꯅꯤ꯫ ꯍꯧꯖꯤꯛ ꯁꯦꯟꯇꯔꯗ ꯄꯥꯜꯂꯤꯕ NDA ꯂꯩꯉꯥꯛ ꯑꯁꯤꯅ ꯂꯦꯕꯔ, ꯋꯥꯔꯀꯔ ꯑꯃꯗꯤ ꯑꯦꯝꯄ꯭ꯂꯣꯌꯤꯁꯤꯡꯅ ꯇꯥꯜꯂꯤꯕ ꯗꯤꯃꯥꯟꯗ ꯃꯤꯅꯤꯃꯝ ꯋꯦꯖ 26,000 ꯑꯣꯏꯍꯟꯒꯗꯕꯅꯤ ꯍꯥꯏꯔꯤꯕ ꯑꯁꯤꯁꯨ ꯉꯁꯤ ꯐꯥꯎꯕ ꯊꯕꯛꯇ ꯑꯣꯟꯊꯣꯛꯇꯅ ꯂꯩꯔꯤ꯫ NDA ꯂꯩꯉꯥꯛꯅ ꯑꯅꯧꯕ ꯄꯣꯂꯤꯁꯤ ꯀꯌꯥ ꯁꯦꯝꯗꯨꯅ ꯂꯦꯕꯔꯁꯤꯡꯒꯤ ꯍꯛꯄꯨ ꯅꯝꯊꯗꯨꯅ ꯊꯝꯕꯤꯔꯤ꯫ ꯁ꯭ꯇ꯭ꯔꯥꯏꯛ ꯑꯁꯤꯗ ꯇꯥꯜꯂꯤꯕ ꯗꯤꯃꯥꯟꯗ ꯑꯁꯤ ꯕꯦꯡꯀꯤꯡ ꯈꯛꯇꯒꯤ ꯅꯠꯇꯦ, ꯂꯩꯕꯥꯛ ꯑꯁꯤꯒꯤ ꯂꯩꯔꯤꯕ ꯂꯦꯕꯔ ꯂꯣ 29 ꯑꯁꯤꯕꯨ ꯊꯨꯞꯆꯤꯟꯗꯨꯅ ꯂꯦꯕꯔ ꯀꯣꯗ ꯃꯔꯤꯈꯛ ꯑꯣꯏꯅ ꯑꯣꯏꯍꯜꯂꯒꯅꯤ ꯍꯥꯏꯔꯤꯕ ꯈꯣꯡꯊꯥꯡ ꯑꯁꯤꯒꯤ ꯌꯥꯅꯤꯡꯗꯦ꯫ ꯈꯣꯡꯖꯪ ꯑꯁꯤꯗ ꯇꯣꯉꯥꯟ ꯇꯣꯉꯥꯟꯕ ꯋꯥꯔꯀꯤꯡ ꯁꯦꯛꯇꯔꯁꯤꯡꯒꯤ ꯌꯥꯏꯐ ꯊꯧꯔꯥꯡꯒꯤꯗꯃꯛ ꯗꯤꯃꯥꯟꯗ ꯀꯌꯥ ꯌꯥꯎꯔꯤ ꯍꯥꯏꯈꯤ꯫ ꯏꯟꯗꯤꯌꯥꯗ ꯂꯩꯔꯤꯕ ꯇ꯭ꯔꯦꯗ ꯌꯨꯅꯤꯌꯟꯒꯤ ꯑꯣꯔꯒꯅꯥꯏꯖꯦꯁꯟꯁꯤꯡꯁꯤꯅ ꯃꯇꯝ ꯀꯌꯥꯗꯒꯤ ꯗꯤꯃꯥꯟꯗ ꯇꯧꯔꯛꯑꯕ ꯗꯤꯃꯥꯟꯗ ꯃꯌꯥꯝꯁꯤꯡꯗꯣ ꯑꯗꯨ ꯑꯩꯈꯣꯏꯒꯤ ꯃꯦꯅꯦꯖꯃꯦꯟꯠꯅ, ꯚꯥꯔꯠ ꯁꯔꯀꯥꯔꯅ ꯇꯥꯕꯤꯗꯕ, ꯌꯦꯔꯕ ꯅꯥꯀꯣꯡꯕꯒꯤ ꯅꯥꯀꯣꯡ ꯑꯃ ꯑꯩꯈꯣꯏꯗ ꯑꯦꯛꯁꯇꯦꯟ ꯇꯧꯔꯛꯄꯗꯨꯒꯤ ꯃꯍꯩ ꯑꯃ ꯑꯣꯏꯅ ꯑꯩꯈꯣꯏꯅ ꯄꯥꯡꯊꯣꯛꯆꯕ ꯑꯗꯨꯒꯨꯝꯕ ꯁ꯭ꯇ꯭ꯔꯥꯏꯛ ꯑꯃꯅꯤ꯫ ꯑꯁꯤꯒꯤ ꯈꯨꯗꯣꯡꯆꯥꯕꯁꯤ, ꯁ꯭ꯇ꯭ꯔꯥꯏꯛ ꯇꯧꯅꯕꯒꯤ ꯈꯨꯗꯣꯡꯆꯥꯕꯁꯤ ꯀꯃꯥꯏꯅ ꯄꯤꯒꯦ ꯍꯥꯏꯕꯗ, ꯅꯤꯡꯇꯝꯃꯕ ꯚꯥꯔꯠꯁꯤ, after independence, the Government of India ꯁꯤꯅ, they have formulated 29 different Labour Acts, Labour Law 29 already ꯅꯤꯡꯇꯝꯃꯕ ꯚꯥꯔꯠꯁꯤꯗ ꯑꯦꯟꯐꯣꯔꯁ ꯇꯧꯗꯨꯅ ꯂꯩꯔꯤꯕ ꯂꯣ 29ꯅꯤ꯫ ꯂꯣ 29ꯁꯤ ꯂꯣꯏꯅ ꯃꯨꯊꯠꯂꯒ ꯏꯅꯧ ꯅꯧꯕ ꯂꯦꯕꯔ ꯀꯣꯗ ꯍꯥꯏꯗꯅ ꯁꯤꯟꯃꯤꯁꯤꯡꯁꯤꯕꯨ, ꯂꯦꯕꯔꯁꯤꯡꯁꯤꯕꯨ ꯔꯤꯒꯨꯂꯦꯠ ꯇꯧꯅꯕꯒꯤꯗꯃꯛꯇ ꯃꯈꯣꯏꯕꯨ ꯃꯣꯏ ꯃꯐꯝꯗ ꯀꯔꯝ ꯀꯔꯝꯕ ꯂꯣ ꯆꯠꯅꯒꯗꯒꯦ ꯍꯥꯏꯕ ꯃꯌꯥꯝ ꯂꯣꯁꯤꯡꯗꯨ ꯂꯣꯏꯅ ꯃꯨꯊꯠꯂꯒ ꯀꯣꯗ ꯃꯔꯤꯈꯛ, ꯆꯠꯅꯂꯣꯟ ꯃꯔꯤꯈꯛ ꯆꯠꯅꯍꯜꯂꯅꯤꯅ ꯂꯥꯎꯊꯣꯔꯛꯑꯦ 2019 ꯑꯃꯁꯨꯡ 20꯫ ꯍꯥꯏꯔꯤꯕ ꯄꯥꯔꯂꯤꯌꯥꯃꯦꯟꯠꯅꯁꯨ ꯄꯥꯁ ꯇꯧꯈ꯭ꯔꯕ ꯑꯗꯨꯒꯨꯝꯕ ꯀꯣꯗ ꯃꯔꯤꯁꯤ ꯀꯔꯤꯒꯨꯝꯕ ꯆꯠꯅꯕ ꯍꯧꯈ꯭ꯔꯒꯗꯤ ꯍꯥꯟꯅ ꯂꯩꯔꯝꯕ ꯂꯦꯕꯔ ꯂꯣ ꯄꯨꯝꯅꯃꯛ, ꯕꯦꯡꯀꯤꯡ ꯁꯦꯛꯇꯔꯗ ꯂꯩꯔꯝꯃꯤꯕ ꯔꯤꯒꯨꯂꯦꯁꯟ, ꯁꯔꯚꯤꯁ ꯀꯟꯗꯤꯁꯟ ꯄꯨꯝꯅꯃꯛꯁꯦ ꯂꯣꯏꯅ ꯐꯣꯔꯒꯣ ꯇꯧꯔꯒ ꯏꯅꯧ ꯅꯧꯕ ꯂꯣ ꯑꯃ ꯆꯠꯅꯔꯅꯤ ꯍꯥꯏꯕꯒꯤ ꯑꯦꯂꯥꯔꯃꯤꯡ ꯁꯤꯆꯨꯋꯦꯁꯟ ꯑꯃ ꯂꯥꯛꯑꯅꯤ꯫ ꯃꯁꯤ ꯊꯦꯡꯅꯍꯧꯗꯕ ꯌꯥꯗꯦ ꯍꯥꯏꯕꯒꯤ ꯈꯣꯡꯖꯪꯗꯨꯅꯦꯕ ꯑꯩꯈꯣꯏ ꯉꯁꯤ ꯆꯪꯁꯤꯟꯖꯔꯤꯕꯁꯦ꯫